ꯑꯩꯈꯣꯏꯁꯦ ꯍꯧꯖꯤꯛ ꯆꯥꯛꯆꯥꯅ ꯂꯣꯏꯔꯒ ꯑꯃꯨꯛ ꯏꯊꯩꯃꯔꯨꯗ ꯄꯂꯦꯟꯗ ꯀꯣꯏꯔꯨꯁꯦꯗ ꯂꯥꯛꯄꯅꯤ ꯑꯗꯣ ꯑꯩꯈꯣꯏ ꯃꯅꯤꯡꯗ 3 ꯑꯃ ꯂꯥꯛꯑꯦ ꯑꯩꯈꯣꯏ 2 ꯑꯃ ꯂꯩꯔꯦ ꯃꯃꯥꯡꯗ 2 ꯑꯃ ꯆꯠꯈ꯭ꯔꯦ ꯑꯩꯈꯣই ꯅꯨꯄꯤ 8ꯅꯦ ꯂꯥꯛꯏꯁꯦ ꯑꯗꯣ ꯅꯨꯡ ꯑꯃ ꯍꯥꯞꯄꯒ 9 ꯁꯨꯅꯕ ꯂꯥꯛꯏꯅꯦ ꯑꯗꯨ ꯁꯤꯅ ꯄꯂꯦꯟꯒꯤ ꯏꯊꯩꯃꯔꯨꯒꯤ ꯆꯪꯉꯛꯄ ꯂꯝꯕꯤꯗꯣ ꯑꯗꯨꯗꯅꯦ ꯑꯩꯈꯣꯏ ꯆꯪꯉꯛꯏꯁꯦ ꯍꯧꯖꯤꯛ ꯏꯊꯩꯃꯔꯨꯁꯦ ꯑꯃꯨꯛꯇꯤ ꯂꯥꯛꯈ꯭ꯔꯦ ꯑꯗꯣ ꯌꯥꯝ ꯀꯨꯏꯔꯦ ꯑꯩꯅ ꯂꯥꯛꯈꯤꯕꯗꯣ ꯀꯔꯝ ꯀꯥꯟꯗꯅꯣ ꯀꯥꯎꯈꯔꯦ ꯍꯧꯖꯤꯛ ꯏꯊꯩꯃꯔꯨ ꯌꯧꯔꯦ ꯒꯥꯔꯤ ꯑꯃ ꯑꯅꯤꯁꯨ ꯂꯩꯔꯝꯃꯦ ꯃꯤꯁꯨ ꯂꯥꯛꯅꯕ ꯃꯥꯜꯂꯤ ꯑꯥꯗ ꯎꯔꯤꯁꯦ ꯑꯄꯥꯛꯄꯁꯦ ꯁꯤꯁꯦ ꯏꯁꯤꯡ ꯂꯩꯕꯅꯦꯕ ꯑꯗꯣ ꯍꯧꯖꯤꯛ ꯏꯁꯤꯡ ꯂꯩꯇꯕ ꯃꯥꯜꯂꯦ ꯍꯧꯖꯤꯛꯇꯤ ꯁꯤ ꯃꯆꯥꯁꯤ ꯈꯛꯇꯪ ꯆꯦꯜꯂꯤ ꯏꯁꯤꯡꯁꯦ ꯏꯊꯦꯟ ꯊꯦꯜꯂꯦꯕ ꯏꯁꯤꯡꯁꯤꯗ ꯑꯗꯨꯝ ꯀꯨꯝꯃꯒ ꯂꯥꯟꯊꯣꯛꯑꯁꯨ ꯌꯥꯏ ꯅꯠꯇ꯭ꯔꯒꯅ ꯃꯃꯥꯡꯗ ꯂꯥꯟꯊꯣꯛꯅꯕ ꯂꯩꯔꯤꯁꯦ ꯑꯁꯤꯗ ꯑꯗꯨꯝ ꯂꯥꯟꯊꯣꯛꯑꯁꯨ ꯌꯥꯏ ꯑꯗꯣ ꯃꯈꯥꯗ ꯍꯧꯖꯤꯛ ꯃꯤ ꯃꯌꯥꯝ ꯏꯔꯨꯖꯅꯔꯦꯕ ꯑꯗꯨꯒꯤ ꯃꯊꯛꯁꯤꯗ ꯑꯣꯏꯅ ꯂꯥꯟꯊꯣꯛꯑꯒꯦ ꯏꯁꯤꯡꯁꯦ ꯌꯥꯝ ꯂꯩꯕ ꯃꯇꯝꯗꯣ ꯑꯣꯏꯔꯗꯤ ꯅꯨꯡꯉꯥꯏꯗꯣꯏꯅꯦ ꯌꯦꯡꯕꯗꯁꯨ ꯐꯖꯕ ꯑꯗꯣ ꯍꯧꯖꯤꯛꯇꯤ ꯏꯁꯤꯡ ꯌꯥꯝ ꯂꯩꯇꯦ ꯁꯤꯁꯨ ꯏꯊꯦꯟ ꯊꯦꯜꯂꯤ ꯈꯔ ꯆꯦꯜꯂꯤ ꯁꯤꯁꯨ ꯃꯥꯒꯤ ꯑꯅꯤꯁꯦ ꯀꯨꯝꯗꯔꯛ ꯉꯝꯗꯕꯤ ꯂꯩꯔꯦ ꯀꯥꯈꯠꯂ ꯂꯧꯗ꯭ꯔꯗꯤ ꯌꯥꯔꯣꯏ ꯍꯟꯒꯠ ꯍꯟꯗ ꯁꯥꯟꯅ ꯂꯩꯕ ꯑꯗꯣ ꯁꯤꯒꯤ ꯃꯐꯝꯁꯦ ꯑꯗꯣ ꯏꯁꯤꯡ ꯃꯇꯝꯗꯗꯤ ꯅꯣꯡ ꯇꯥꯕ ꯃꯇꯝ ꯑꯣꯏꯔ ꯑꯗꯨꯗꯤ ꯏꯁꯤꯡ ꯂꯩꯕꯅꯦ ꯁꯤ ꯑꯄꯥꯛꯄꯁꯤꯁꯨ ꯏꯁꯤꯡ ꯆꯦꯟꯕꯅꯦ ꯁꯤ ꯃꯐꯝꯁꯤꯗꯅꯦ ꯃꯥ ꯀꯃꯂꯥꯒꯤ ꯇꯨꯝꯕ ꯆꯥꯕ ꯈꯪꯗꯅ ꯇꯧꯕ ꯅꯝꯕ ꯃꯐꯝꯗꯨꯅꯦ ꯁꯤꯒꯤꯁꯦ ꯑꯗꯣ ꯍꯧꯖꯤꯛꯇꯤ ꯏꯁꯤꯡ ꯄꯨꯔꯥ ꯀꯪꯈꯔꯦ ꯏꯁꯤꯡꯁꯦ ꯁꯣꯝ ꯅꯥꯀꯟꯗ ꯊꯩꯔꯛꯑꯒ ꯆꯦꯜꯂꯛꯇꯣꯏꯅꯦꯕ ꯑꯗꯣ ꯍꯧꯖꯤꯛꯇꯤ ꯏꯁꯤꯡ ꯂꯩꯇꯃꯤꯅ ꯀꯪꯉꯦ ꯃꯤ ꯂꯥꯛꯑꯝꯗꯧ ꯃꯥꯟꯗ꯭ꯔꯒ ꯃꯤ ꯐꯅꯌꯥꯝ ꯂꯥꯛ ꯂꯩꯔꯝꯃꯦ ꯏꯔꯨꯖꯕ ꯑꯗꯣ ꯁꯤ ꯃꯐꯝꯁꯦ ꯆꯥꯛ ꯆꯥꯅꯕꯒꯨꯝꯕꯁꯨ ꯃꯤ ꯃꯌꯥꯝ ꯂꯥꯛꯅꯕꯅꯦ ꯑꯗꯨꯗꯤ ꯍꯟꯅꯕ ꯑꯃꯨꯛ ꯇꯧꯔꯒꯦ 나토니까 아주 나토보네 암나 남자 타기노 nunga 이싱 찌는다고